ꯊꯧꯕꯥꯜ ꯗꯤꯁꯇ꯭ꯔꯤꯛ ꯄꯨꯂꯤꯁꯀꯤ ꯃꯁꯤꯡ ꯌꯥꯝꯂꯕ ꯄꯨꯂꯤꯁ ꯄꯔꯁꯅꯦꯜ ꯑꯃꯗꯤ ꯃꯅꯤꯄꯨꯔ ꯄꯨꯂꯤꯁ ꯀꯃꯥꯟꯗꯣꯒꯤ ꯄꯔꯁꯅꯦꯜ ꯀꯌꯥꯅ ꯉꯔꯥꯡ ꯑꯍꯤꯡ ꯀꯤꯌꯥꯝ ꯃꯈꯥ ꯂꯩꯀꯥꯏꯗ ꯂꯥꯛꯂꯒ ꯃꯤꯆꯝ ꯃꯤꯌꯥꯝꯗ ꯑꯀꯤ ꯑꯈꯪ ꯄꯤꯔꯝꯃꯤ ꯍꯥꯏꯕꯒꯤ ꯃꯥꯌꯣꯛꯇ ꯉꯁꯤ ꯃꯤꯌꯥꯝꯅ ꯇꯥꯡꯖꯦꯡꯗ ꯅꯦꯁꯅꯦꯜ ꯍꯥꯏꯋꯦ ꯇꯪꯈꯥꯏ ꯊꯤꯡꯗꯨꯅ ꯋꯥꯀꯠ ꯃꯤꯐꯝ ꯆꯠꯊꯈ꯭ꯔꯦ꯫ ꯇꯣꯉꯥꯟ ꯇꯣꯉꯥꯟꯕ ꯈꯣꯜꯂꯥꯎ ꯀꯌꯥ ꯂꯥꯎꯗꯨꯅ ꯃꯩꯇꯩ ꯀꯝꯃ꯭ꯌꯨꯅꯤꯇꯤ ꯖꯣꯏꯟꯠ ꯀꯣꯑꯣꯔꯗꯤꯅꯦꯇꯤꯡ ꯀꯃꯤꯇꯤꯒꯤ ꯃꯈꯥꯗ ꯀꯤꯌꯥꯝ ꯍꯩꯕꯣꯡ ꯂꯩꯀꯥꯏ ꯑꯃꯁꯨꯡ ꯀꯤꯌꯥꯝ ꯂꯩꯔꯥꯟꯄꯣꯛꯀꯤ ꯃꯩꯔꯥ ꯄꯥꯏꯕꯤꯁꯤꯡꯅ ꯁꯤꯟꯗꯨꯅ ꯆꯠꯊꯈꯤꯕ ꯋꯥꯀꯠ ꯃꯤꯐꯝ ꯑꯗꯨꯗ ꯃꯩꯔꯥ ꯄꯥꯏꯕꯤꯒꯤ ꯂꯨꯆꯤꯡꯕꯤ ꯑꯃꯅ ꯍꯥꯏ, ꯅꯨꯃꯤꯠ ꯈꯔꯅꯤꯒꯤ ꯃꯃꯥꯡꯗ ꯁꯂꯨꯡꯐꯝꯗ ꯈꯨꯜ ꯉꯥꯛꯄ ꯑꯃ ꯍꯥꯠꯈꯤꯕ ꯑꯗꯨꯒ ꯈꯨꯜ ꯉꯥꯛꯄ ꯇꯔꯨꯛꯅ ꯐꯥꯖꯤꯟꯈꯤꯕꯗꯒꯤ ꯃꯤꯌꯥꯝꯅ ꯅꯨꯡꯅꯥꯡꯕ ꯄꯣꯛꯇꯨꯅ ꯂꯩꯔꯤꯉꯩꯗ ꯉꯔꯥꯡ ꯑꯍꯤꯡ ꯃꯅꯤꯄꯨꯔ ꯄꯨꯂꯤꯁ ꯀꯃꯥꯟꯗꯣ ꯑꯃꯁꯨꯡ ꯊꯧꯕꯥꯜ ꯗꯤꯁꯇ꯭ꯔꯤꯛ ꯄꯨꯂꯤꯁꯅ ꯂꯥꯛꯇꯨꯅ ꯃꯤꯆꯝ ꯃꯤꯌꯥꯝꯗ ꯑꯀꯤ ꯑꯈꯪ ꯄꯤꯔꯝꯕꯒꯤ ꯊꯧꯑꯣꯡ ꯑꯁꯤ ꯃꯤꯌꯥꯝꯅ ꯑꯀꯟꯕ ꯃꯑꯣꯡꯗ ꯀꯟꯗꯦꯝ ꯇꯧꯏ ꯍꯥꯏꯈꯤ꯫ ꯇꯥꯡ 14ꯗ ꯏꯈꯪ ꯈꯪꯍꯧꯗꯅ ꯁꯂꯨꯡꯐꯝꯒꯤ ꯂꯥꯏꯕꯛ ꯊꯤꯕ ꯊꯧꯗꯣꯛ ꯑꯃꯗ ꯑꯩꯈꯣꯏ ꯈꯪꯍꯧꯗꯅ ꯏꯆꯥ ꯑꯃ ꯁꯤꯈꯤꯕ, ꯑꯗꯨꯒ ꯏꯆꯥ ꯇꯔꯨꯛꯅ ꯐꯥꯖꯤꯟꯈꯤꯕ ꯑꯁꯤꯒꯤ ꯆꯩꯔꯛ ꯑꯁꯤꯗ ꯑꯩꯈꯣꯏ ꯉꯔꯥꯡꯁꯤ ꯏꯈꯪ ꯈꯪꯍꯧꯗꯅ ꯑꯩꯈꯣꯏꯒꯤ ꯀ꯭ꯂꯕ 18ꯅ ꯀꯣꯟꯕ ꯖꯒꯥꯒꯤ ꯑꯩꯈꯣꯏ ꯀꯤꯌꯥꯝ ꯂꯤꯇꯥꯟꯄꯣꯛꯀꯤ ꯖꯒꯥꯁꯤꯗ ꯏꯈꯪ ꯈꯪꯍꯧꯗꯅ ꯀꯃꯥꯟꯗꯣꯒꯤ ꯇꯤꯝ ꯑꯃꯒ ꯁ꯭ꯇꯦꯠ ꯐꯣꯔꯁꯀꯤ ꯇꯤꯝ ꯈꯔꯒ ꯂꯣꯏꯅꯅ ꯑꯩꯈꯣꯏ ꯅꯨꯄꯤ ꯑꯉꯥꯡꯁꯤꯡꯗ ꯑꯀꯤ ꯑꯈꯪꯕ ꯄꯤꯔꯝꯕ ꯑꯁꯤ ꯑꯩꯈꯣꯏ ꯍꯥꯏꯅꯤꯡꯉꯥꯏ ꯂꯩꯇꯅ ꯑꯩꯈꯣꯏ ꯀꯟꯗꯦꯝ ꯇꯧꯖꯩ꯫ ꯃꯁꯤ ꯇꯧꯒꯦ ꯍꯥꯏꯗꯅ ꯇꯧꯕꯤꯔꯤꯕ꯭ꯔꯥ? ꯑꯩꯈꯣꯏ ꯃꯁꯤ ꯍꯪꯖꯒꯦ꯫ ꯇꯁꯦꯡꯅ ꯑꯩꯈꯣꯏꯒꯤꯗꯤ ꯀꯨꯀꯤ ꯇꯥꯕ ꯂꯝꯁꯨ ꯅꯠꯇꯦ, ꯑꯗꯨꯒ ꯑꯩꯈꯣꯏ ꯉꯁꯤꯐꯥꯎꯗ ꯀ꯭ꯂꯕ 18ꯅ ꯀꯣꯜꯂꯤꯕ ꯖꯒꯥ ꯑꯁꯤꯗ ꯑꯩꯈꯣꯏꯒꯤ ꯋꯨꯃꯦꯟ ꯋꯤꯡꯁꯤꯡꯒ ꯂꯣꯏꯅꯅ ꯑꯩꯈꯣꯏ ꯀꯟꯅ ꯉꯥꯛ ꯁꯦꯟꯗꯨꯅ ꯑꯩꯈꯣꯏ ꯂꯝꯗꯝ ꯑꯁꯤ ꯂꯩꯖꯕꯅꯤ꯫ ꯇꯧꯒꯦ ꯍꯥꯏꯔꯒꯅ ꯑꯩꯈꯣꯏꯒꯤ ꯆꯤꯡꯌꯥ ꯇꯝꯌꯥ ꯀꯨꯀꯤ ꯇꯥꯕ ꯂꯝꯁꯤꯡꯗ ꯇꯧꯕꯤꯔꯨꯔꯣ꯫ ꯑꯗꯨꯅ ꯉꯁꯤꯗꯒꯤ ꯑꯩꯈꯣꯏꯒꯤ ꯁꯤꯒꯤ ꯖꯒꯥꯁꯤꯗ ꯑꯩꯈꯣꯏꯒꯤ ꯆꯪꯕꯤꯔꯛꯏꯕꯁꯦ ꯑꯃꯨꯛ ꯍꯟꯅ ꯆꯪꯕꯤꯔꯛꯇꯕ ꯍꯥꯏꯗꯅ ꯑꯩꯈꯣꯏ ꯉꯁꯤꯒꯤ ꯙꯔꯅꯥ ꯑꯁꯤ ꯐꯝꯖꯕꯅꯤ꯫ ꯂꯣꯏꯅꯅ ꯀꯩꯒꯨꯝꯕ ꯆꯪꯕꯤꯒꯦ ꯍꯥꯏꯔꯒꯁꯨ ꯑꯩꯈꯣꯏꯅ ꯀ꯭ꯂꯕ 18ꯒꯤ ꯃꯦꯝꯕꯔꯁꯤꯡꯗ ꯑꯩꯈꯣꯏ ꯄꯥꯎꯁꯦ ꯐꯥꯎꯕꯤꯔꯒ ꯑꯩꯈꯣꯏꯅ ꯑꯉꯝꯕ ꯑꯗꯨꯝ ꯃꯇꯦꯡ ꯄꯥꯡꯖꯒꯦ ꯍꯥꯏꯗꯅ ꯑꯩꯈꯣꯏ ꯉꯁꯤ ꯃꯦꯗꯤꯌꯥꯒꯤ ꯊꯣꯡꯗ ꯊꯝꯖꯩ꯫